ꯄꯨꯟꯁꯤꯔꯣꯟ ꯍꯥꯏꯕ꯭ꯔꯥ? ꯑꯗꯨꯅꯦ, ꯆꯦꯡꯖꯦꯡ ꯍꯥꯏ ꯃꯥꯜꯂꯦ, ꯑꯗꯨꯗꯨꯅꯦ꯫ ꯍꯥꯎꯕꯅꯤꯀꯣ ꯆꯥꯛꯍꯥꯎ ꯆꯦꯡꯄꯥꯛꯁꯦ꯫ ꯑꯩꯈꯣꯏ ꯃꯄꯥꯁꯨ ꯍꯜꯂꯛꯑꯦ ꯕꯖꯥꯔꯒ ꯇꯧꯅ ꯀꯩꯀꯩꯅꯣ꯫ ꯆꯨꯞꯄꯨ, ꯆꯨꯞꯄꯨ꯫ ꯁꯥꯏꯗꯦ ꯇꯧꯏ ꯃꯥꯗꯤ꯫ ꯕꯦꯕꯤ꯫ ꯍꯥꯏ ꯃꯌꯥꯝ, ꯒꯨꯗ ꯃꯣꯔꯅꯤꯡ ꯃꯌꯥꯝ꯫ ꯑꯩꯈꯣꯏ ꯑꯃꯨꯛ ꯀꯜꯀꯇꯥꯗ, ꯌꯨꯝꯗꯒꯤꯅꯦ, ꯀꯜꯀꯇꯥꯗ ꯍꯜꯂꯛꯑꯦ꯫ ꯑꯩꯈꯣꯏ ꯉꯔꯥꯡ ꯍꯜꯂꯛꯄꯅꯦꯕꯀꯣ, ꯑꯗꯣ ꯉꯔꯥꯡꯗꯤ ꯑꯩ ꯚꯤꯗꯤꯑꯣꯒ ꯑꯝꯐꯥꯎ ꯇꯧꯍꯧꯗ꯭ꯔꯦ꯫ ꯉꯔꯥꯡ ꯍꯜꯂꯛꯄꯩ ꯚꯤꯗꯤꯑꯣꯒ ꯑꯩꯈꯣꯏꯁꯦ ꯃꯤꯠ ꯅꯥꯅꯔꯦꯕꯀꯣ꯫ ꯑꯩꯈꯣꯏ ꯃꯄꯥꯒꯤꯗꯤ ꯍꯦꯟꯅ ꯅꯥꯔꯦ, ꯑꯗꯣ ꯑꯩꯈꯣꯏ ꯄꯔꯨꯃꯨ ꯑꯃꯨꯛ ꯅꯥꯈꯠꯂꯛꯑꯦ, ꯑꯗꯨꯒ ꯑꯩꯒꯤ ꯑꯃꯨꯛ ꯅꯥꯔꯦꯕꯀꯣ꯫ ꯑꯗꯣ ꯑꯩꯒꯤꯗꯤ ꯑꯗꯨꯝ ꯐꯈ꯭ꯔꯦꯗ꯫ ꯑꯁꯨꯝ ꯉꯔꯥꯡꯁꯤ ꯌꯧꯔꯛꯄꯒ ꯑꯗꯨꯝ ꯐꯈ꯭ꯔꯦꯕ꯫ ꯈꯤꯇꯪ ꯈꯤꯇꯪ ꯑꯩ ꯌꯨꯝꯗꯒꯤ ꯃꯔꯨ ꯆꯤꯡ ꯅꯨꯡꯊꯥꯡꯗꯨꯗꯒꯤ ꯑꯩꯁꯨ ꯈꯔ ꯈꯔ ꯇꯧꯔꯛꯄ, ꯑꯗꯩꯗꯤ ꯑꯗꯨꯝ ꯁꯤ ꯌꯧꯔꯛꯄꯗ ꯑꯗꯨꯝ ꯐꯈ꯭ꯔꯦꯗ꯫ ꯑꯩꯒꯤꯕꯨꯗꯤ ꯐꯈ꯭ꯔꯦ ꯍꯥꯏꯕ ꯌꯨꯝ ꯌꯥꯔꯦꯕꯀꯣ, ꯈꯤꯇꯪ ꯈꯤꯇꯪꯕꯨꯗꯤ ꯉꯥꯡꯉꯦꯕ꯫ ꯑꯗꯣ ꯑꯩꯈꯣꯏ ꯄꯔꯨꯒꯤꯁꯨ ꯁꯨꯝ ꯇꯧꯔꯦ, ꯁꯣꯅꯨꯇꯗꯤ ꯇꯧꯍꯧꯗ꯭ꯔꯤꯁꯦ꯫ ꯑꯩꯈꯣꯏ ꯃꯄꯥꯗꯒꯤ ꯆꯪꯉꯤꯔꯥ ꯀꯩꯗꯧꯔꯤꯅꯣ ꯈꯪꯗꯦ꯫ ꯑꯗꯨꯅ ꯑꯩ ꯉꯔꯥꯡ ꯚꯤꯗꯤꯑꯣꯒꯗꯤ ꯑꯝꯐꯥꯎ ꯅꯝꯍꯧꯗ꯭ꯔꯦ, ꯇꯧꯍꯧꯗ꯭ꯔꯦꯕ, ꯅꯝꯗ꯭ꯔꯦ꯫ ꯑꯗꯣ ꯁꯨꯝ ꯁꯤꯗ ꯌꯧꯔꯛꯄꯒ ꯋꯥꯕꯗ ꯂꯣꯏꯔꯦꯗ꯫ ꯑꯦꯛꯗꯝ ꯌꯨꯝꯁꯦ, ꯑꯩ ꯅꯨꯃꯤꯠꯇ, ꯑꯩꯅ ꯆꯠꯂꯤꯁꯦ ꯗꯦꯠ 26ꯇ ꯆꯠꯄꯅꯦꯀꯣ꯫ ꯅꯨꯃꯤꯠ 14-15ꯅꯤꯃꯨꯛꯇꯤ ꯑꯗꯨꯝ ꯁꯨꯔꯛ ꯃꯥꯜꯂꯦ꯫ ꯑꯗꯣ ꯌꯨꯝꯁꯦ ꯎꯐꯨꯜ ꯉꯥꯛꯇ ꯉꯥꯏꯔꯝꯃꯦ, ꯍꯥꯏꯗꯤ ꯀꯤꯠꯆꯟꯒꯁꯦ ꯑꯦꯛꯗꯝ ꯎꯐꯨꯜ ꯉꯥꯛꯇ ꯉꯥꯏꯔꯝꯃꯦꯕ꯫ ꯍꯜꯂꯛꯄꯒ ꯑꯗꯨꯁꯤꯡꯗꯣ ꯂꯣꯏꯁꯟꯕ ꯈꯣꯠꯆꯟꯕꯒ ꯇꯧꯕꯗ ꯋꯥꯕꯗ ꯂꯣꯏꯈ꯭ꯔꯦꯕ꯫ ꯑꯗꯩꯗꯤ ꯎꯐꯨꯜ ꯃꯌꯥꯝꯗꯨꯅ ꯇꯩꯊꯣꯛꯀ ꯇꯩꯁꯤꯟꯒ ꯇꯧꯕꯗ ꯍꯥꯛꯁꯤꯟꯒ ꯈꯜꯂꯦ꯫ ꯑꯗꯣ ꯐꯤꯔꯣꯟꯒꯗꯤ ꯁꯨꯗ꯭ꯔꯤ, ꯉꯁꯤ ꯈꯔ ꯁꯨꯒꯦ ꯍꯥꯏꯅ ꯇꯧꯕ, ꯁꯨꯔꯔꯣꯏ꯫ ꯃꯄꯥ ꯑꯃꯨꯛ ꯍꯌꯦꯡ ꯂꯩꯔꯒ ꯍꯪꯆꯤꯠ ꯆꯠꯇꯣꯏꯅꯦꯕ꯫ ꯑꯗꯨꯅ ꯁꯨꯝ ꯈꯔ ꯂꯣꯏꯁꯟꯃꯤꯟꯅꯕ ꯌꯥꯕ, ꯃꯥꯒꯤ ꯐꯤꯁꯦ ꯑꯃꯅꯤ ꯁꯨꯕꯤꯈꯤꯁꯤꯔꯥ ꯍꯥꯏꯅꯗꯤ ꯈꯜꯂꯦꯕ꯫ ꯑꯗꯣ ꯂꯣꯏꯁꯟꯕ ꯂꯦꯞꯇ꯭ꯔꯤ, ꯂꯣꯏꯗ꯭ꯔꯤꯕ꯫ ꯑꯗꯨꯅ ꯑꯁꯨꯝ ꯂꯣꯏꯁꯟꯕ ꯂꯣꯏꯗ꯭ꯔꯤꯕ꯫ ꯍꯧꯖꯤꯛꯇꯤ ꯍꯥꯏꯒꯦ ꯇꯧꯈ꯭ꯔꯦ꯫ ꯑꯗꯣ ꯌꯨꯝꯗꯗꯤ ꯃꯈꯣꯟꯒ ꯑꯃꯠꯇ ꯊꯣꯛꯇꯦ꯫ ꯃꯌꯥꯝ ꯃꯃꯥꯡꯗ ꯑꯦꯛꯗꯝ ꯎꯇꯨꯕꯤ ꯑꯗꯨꯃꯥꯏꯅ ꯇꯨꯃꯤꯟꯅꯒ ꯂꯩꯁꯟꯅꯩ꯫ ꯃꯤꯅꯒ ꯌꯥꯝ ꯋꯥꯒ ꯉꯥꯡꯗꯕ ꯁꯥꯅ꯫ ꯑꯁꯤꯗꯗꯤ ꯇꯧꯔꯤꯁꯤꯔꯕ ꯍꯤꯡꯆꯥꯕ ꯑꯗꯨꯃꯥꯏꯅ ꯇꯧꯏ꯫ ꯑꯗꯣ ꯗꯝ ꯃꯥ ꯍꯥꯀꯠꯆꯔꯦ꯫ ꯑꯩꯁꯨꯅꯦ, ꯑꯩ ꯏꯁꯥꯒꯁꯦ ꯑꯦꯛꯗꯝ ꯂꯣꯏꯔꯦ꯫ ꯑꯩꯈꯣꯏꯅꯅꯦ, ꯌꯨꯝꯗ ꯃꯤ ꯂꯩꯇꯕꯅꯤꯅꯅꯦ, ꯑꯍꯥꯟꯕꯗ ꯑꯩꯅ ꯈꯜꯂꯝꯃꯦꯕ, ꯏꯁꯤꯡꯅ ꯇꯧꯏ ꯃꯥꯜꯂꯦ, ꯏꯁꯤꯡꯅ ꯇꯧꯏ ꯃꯥꯜꯂꯦꯅ꯫ ꯑꯗꯨ ꯏꯁꯤꯡꯅ ꯅꯠꯂꯝꯗ꯭ꯔꯦ꯫ ꯑꯩꯈꯣꯏꯁꯨ ꯂꯩꯇꯕꯅꯤꯅꯅꯦ, ꯑꯩ ꯐꯃꯨꯡꯗꯣ ꯃꯃꯥꯡ ꯆꯠꯄꯗꯗꯤ ꯀꯩꯝꯕꯨꯗꯤ ꯇꯧꯗꯦꯗ꯫ ꯍꯟꯗꯛꯇꯤ ꯏꯅꯦꯝꯕꯣꯛꯁꯨ ꯂꯩꯇ꯭ꯔꯃꯤꯅ ꯀꯩꯅꯣ ꯇꯧꯔ, ꯍꯥꯏꯗꯤ ꯏꯅꯦꯝꯕꯣꯛꯁꯨ ꯂꯩꯇ꯭ꯔꯃꯤꯅ ꯈꯔ ꯁꯨꯝ ꯌꯦꯡꯕꯤꯕꯗꯣ, ꯌꯦꯡꯕꯗꯣ ꯈꯔ ꯋꯥꯠꯂꯦꯕ ꯑꯩꯒꯤ ꯔꯨꯝꯗꯣ꯫ ꯑꯗꯨꯅ ꯑꯩꯒꯤ ꯔꯨꯝꯗꯨ ꯃꯦꯇ꯭ꯔꯦꯁꯇꯨꯅ ꯇꯧꯔꯤꯔꯥ ꯀꯩꯗꯧꯔꯤꯅꯣ ꯈꯪꯗꯦꯕ꯫ ꯑꯩꯈꯣꯏꯒꯤ ꯍꯥꯀꯠꯆꯕꯗ ꯍꯥꯀꯠꯆꯕꯗ ꯑꯦꯛꯗꯝ ꯍꯥꯏꯁꯤꯅꯤꯅꯦ꯫ ꯑꯗꯣ ꯃꯊꯛꯇ ꯊꯥꯔ, ꯃꯦꯇ꯭ꯔꯦꯁꯇꯨꯒꯤ ꯃꯊꯛꯇ ꯊꯥꯕ ꯀꯩꯅꯣꯒꯨꯝꯕ ꯊꯥꯕꯅꯦꯕꯀꯣ, ꯀꯝꯕꯜꯒꯨꯝꯕꯅꯦ꯫ ꯑꯗꯨ ꯀꯝꯕꯜꯗꯨꯁꯨ ꯂꯧꯊꯣꯛꯈ꯭ꯔꯦ꯫ ꯑꯗꯨꯒ ꯃꯣꯝꯄꯥꯛ ꯐꯤꯗꯛ ꯑꯅꯤ ꯑꯍꯨꯝꯂꯛ ꯁꯤꯜꯂꯐꯥꯎꯗꯅꯦ ꯑꯩꯈꯣꯏ ꯍꯜꯂꯛꯄꯐꯥꯎꯅ ꯍꯥꯀꯠꯆꯕ ꯂꯦꯞꯇꯕ꯫ ꯑꯗꯣ ꯍꯥꯀꯠꯆꯕꯅ ꯂꯣꯏꯔꯦ꯫ ꯑꯗꯨꯅ ꯑꯩ ꯏꯁꯥꯗꯤ ꯂꯣꯏꯔꯦ, ꯑꯦꯛꯗꯝ ꯈꯨꯠ ꯁꯥꯒꯁꯦ ꯑꯦꯛꯗꯝ ꯌꯦꯡꯍꯩꯗ꯭ꯔꯦꯗ꯫ ꯏꯀꯥꯏꯕꯅ ꯂꯣꯏꯕꯅꯦ꯫ ꯑꯗꯣ ꯈꯨꯠ ꯁꯥꯒꯁꯦ ꯎꯠꯀꯗꯕ ꯌꯨꯝꯂꯣꯝꯗ ꯂꯥꯛꯑꯒ ꯍꯥꯀꯠꯆꯕꯗꯨꯅꯅꯦ꯫ ꯑꯗꯣ ꯅꯪꯒꯟꯒꯗꯤ ꯑꯗꯨꯝ ꯐꯤ ꯁꯨꯝ ꯌꯥꯎꯕꯅ ꯈꯔ ꯐꯩꯌꯦꯕ, ꯑꯗꯨꯏꯁꯨ ꯈꯣꯡꯒꯁꯤꯗꯤ ꯂꯣꯏꯔꯕꯅꯦ ꯍꯥꯀꯠꯆꯕꯗ꯫ ꯑꯗꯣ ꯃꯌꯥꯝꯗꯣ ꯑꯩꯈꯣꯏ ꯍꯜꯂꯛꯑꯦ ꯁꯤꯗ꯫ ꯑꯗꯩꯗꯤ ꯍꯧꯖꯤꯛ ꯑꯩꯈꯣꯏ ꯑꯌꯨꯛꯀꯤ ꯕ꯭ꯔꯦꯛꯐꯥꯁ ꯑꯩꯕꯨꯗꯤ ꯇꯧꯗ꯭ꯔꯤꯑꯕꯀꯣ꯫ ꯑꯩ ꯄ꯭ꯔꯞ ꯄ꯭ꯔꯞ ꯍꯧꯒꯠꯂꯒ ꯏꯔꯨ ꯃꯥꯏꯊꯔꯒ ꯏꯆꯥ ꯅꯤꯄꯥꯒꯤ ꯆꯥꯛ ꯍꯤꯟꯖꯥꯡ ꯊꯣꯡꯉꯦ꯫ ꯑꯗꯨꯒ ꯏꯆꯥ ꯅꯤꯄꯥ ꯆꯥꯛ ꯆꯥ ꯂꯣꯏꯈ꯭ꯔꯦ꯫ ꯑꯗꯨꯒ ꯍꯧꯖꯤꯛ ꯃꯥ ꯁ꯭ꯀꯨꯜ ꯆꯠꯇꯣꯔꯦ꯫ ꯃꯥ ꯍꯧꯖꯤꯛ ꯁ꯭ꯀꯨꯜ ꯊꯥꯈꯤꯗ꯭ꯔꯣꯕꯅꯦꯕ꯫ ꯀꯨꯏꯔꯦ ꯁ꯭ꯀꯨꯜꯁꯦ ꯂꯦꯞꯄ꯫ ꯁ꯭ꯀꯨꯜꯁꯦ ꯑꯩꯈꯣꯏꯒꯤ ꯀꯥꯂꯤ ꯄꯨꯖꯥꯒꯤ ꯗꯦꯠ 31 ꯐꯥꯎ ꯁꯨꯇꯤ ꯂꯩꯕꯅꯦꯕ, ꯗꯦꯠ 31 ꯐꯥꯎꯇꯪꯅꯦꯕ꯫ ꯑꯗꯩꯗꯤ ꯔꯤꯄꯣꯔꯠ ꯀꯥꯔꯗꯁꯨ ꯄꯤꯈ꯭ꯔꯦ ꯃꯅꯨꯡꯗ꯫ ꯑꯗꯣ ꯏꯆꯥꯅꯤꯄꯥ ꯉꯁꯤꯗꯤ ꯁ꯭ꯀꯨꯜ ꯊꯥꯈꯤꯗ꯭ꯔꯣꯕꯅꯦ꯫ ꯑꯗꯣ ꯃꯥ ꯍꯧꯖꯤꯛ ꯂꯣꯏꯁꯤꯟꯕꯤꯔꯤꯅꯤ꯫ ꯃꯥ ꯂꯣꯏꯁꯤꯟꯕ ꯂꯣꯏꯔꯦ꯫ ꯍꯧꯖꯤꯛ ꯃꯥꯒꯤ ꯒꯥꯔꯤꯗꯣ ꯐꯣꯟ ꯇꯧꯔꯨꯕꯗ ꯒꯥꯔꯤ ꯅꯨꯄꯥꯗꯣ ꯑꯦꯛꯁꯤꯗꯦꯟ ꯇꯧꯅ ꯂꯩꯔꯦ ꯍꯥꯏꯌꯦ꯫ ꯑꯗꯨꯅ ꯃꯄꯥꯅ ꯊꯤꯟꯕꯤꯔꯨꯔꯣ ꯍꯥꯏꯕ ꯑꯩꯅ ꯉꯁꯤꯗꯤ꯫ ꯑꯗꯣ ꯃꯄꯥꯁꯦ ꯍꯌꯦꯡ ꯂꯩꯔꯒ ꯍꯪꯆꯤꯠ ꯆꯠꯈꯤꯗꯣꯏꯅꯦꯕ꯫ ꯑꯗꯣ ꯑꯗꯨꯏ ꯃꯅꯨꯡꯗꯨꯐꯥꯎꯅ ꯒꯥꯔꯤꯗꯣ ꯌꯥꯔꯒꯗꯤ ꯌꯥꯔꯦ, ꯌꯥꯗ꯭ꯔꯗꯤ ꯑꯩꯅ ꯑꯃꯨꯛ ꯊꯤꯟꯗꯣꯛ ꯊꯤꯟꯖꯤꯟ ꯇꯧꯗꯣꯏꯅꯤ꯫ ꯏꯆꯥꯅꯤꯄꯥ ꯁ꯭ꯀꯨꯜꯒꯤ ꯊꯤꯟꯗꯣꯔꯛꯏꯅꯦ, ꯒꯥꯔꯤ ꯌꯥꯗ꯭ꯔꯕ ꯈꯪꯗꯦ꯫ ꯌꯥꯗ꯭ꯔꯕꯣ? ꯃꯣꯠꯄꯅ ꯂꯣꯏꯔꯦ ꯒꯥꯔꯤꯁꯤꯁꯨ꯫ ꯁ꯭ꯇꯥꯔꯠ ꯇꯧꯕ ꯑꯣꯏꯗ꯭ꯔꯕꯣ? ꯌꯦꯡꯉꯅꯤ, ꯀꯥꯎꯔꯦ꯫ ꯁꯦꯞ ꯅꯝꯃꯣꯗꯤ ꯅꯨꯡꯉꯥꯏꯔꯣꯏ꯫ ꯀꯨꯏꯅ ꯇꯧꯗ꯭ꯔꯕꯅꯤꯅ꯫ ꯌꯥꯗꯤ ꯌꯥꯔꯦ, ꯁ꯭ꯇꯥꯔꯠꯇꯤ ꯑꯣꯏꯔꯦꯕ ꯒꯥꯔꯤꯁꯦ꯫ ꯑꯗꯣ ꯍꯧꯖꯤꯛ ꯏꯆꯥꯅꯤꯄꯥꯁꯦ ꯊꯤꯜꯂꯨꯔꯣ ꯍꯥꯏꯅꯤ, ꯑꯗꯨ ꯃꯇꯨꯡꯗ ꯑꯃꯨꯛ ꯍꯤꯟꯖꯥꯡ ꯅꯥꯄꯤ ꯈꯔꯒꯅꯦ ꯂꯩꯔꯛꯎ ꯍꯥꯏꯕ꯫ ꯑꯗꯣ ꯁꯣꯅꯨꯁꯨ ꯁ꯭ꯀꯨꯜ ꯆꯠꯅꯤꯡꯗꯦꯔꯥ ꯀꯩꯗꯣꯏꯅꯣ ꯈꯪꯗꯦ ꯃꯥ ꯌꯦꯡꯉꯨ꯫ ꯍꯧꯖꯤꯛ ꯏꯆꯥꯅꯤꯄꯥꯁꯨ ꯁ꯭ꯀꯨꯜꯗ ꯃꯄꯥꯅ ꯊꯤꯟꯕꯤꯈ꯭ꯔꯕꯅꯤꯅ ꯑꯩꯒꯤꯁꯨ ꯆꯥ ꯂꯣꯜꯂꯒꯦ꯫ ꯍꯧꯖꯤꯛ ꯆꯥ ꯊꯛꯑꯅꯤ꯫ ꯑꯁ, ꯑꯁꯤ ꯃꯐꯝꯒꯁꯦ ꯉꯔꯥꯡꯗꯤ ꯎꯐꯨꯜ ꯉꯥꯛꯇꯅꯤ ꯂꯩꯔꯝꯃꯤꯕ꯫ ꯑꯗꯨꯝ ꯁꯦꯡꯗꯣꯛꯈ꯭ꯔꯕꯅꯤꯅ ꯈꯔꯗꯤ ꯐꯔꯦꯕ꯫ ꯌꯨꯝꯗ ꯆꯠꯂꯨꯕꯩ ꯍꯜꯂꯛꯑꯕꯗꯤ ꯋꯥꯕꯁꯤꯗꯤꯕ꯫ ꯑꯗꯣ ꯍꯧꯖꯤꯛ ꯃꯌꯥꯝ ꯑꯩ ꯆꯥ ꯂꯣꯜꯂꯅꯤ꯫ ꯑꯩꯈꯣꯏ ꯄꯔꯨꯒꯤ ꯁꯪꯒꯣꯝ ꯂꯩꯔꯦ, ꯑꯩꯒꯤꯅ ꯆꯥ ꯂꯣꯏꯔꯦ꯫ ꯑꯩꯒꯤ ꯆꯥꯁꯦ ꯑꯩꯅ ꯒ꯭ꯂꯥꯁꯇ ꯍꯩꯕꯅꯦꯕ, ꯌꯨꯝꯗꯒꯤ ꯆꯥꯛꯍꯧ ꯆꯦꯡꯄꯥꯛ ꯄꯨꯔꯛꯑꯦꯕꯀꯣ, ꯑꯗꯣ ꯆꯥꯛꯍꯧ ꯆꯦꯡꯄꯥꯛꯇꯣ ꯍꯥꯞꯄ ꯆꯥꯒꯦꯅ ꯑꯩꯅ ꯒ꯭ꯂꯥꯁꯇ ꯍꯥꯞꯄ, ꯀꯞꯇꯒ ꯂꯧꯗ꯭ꯔꯦ ꯆꯥꯁꯦ꯫ ꯑꯗꯣ ꯑꯩꯒ ꯄꯔꯨꯒ ꯁꯤ ꯆꯥꯎꯔꯒꯦ꯫ ꯑꯗꯣ ꯑꯩ ꯍꯧꯖꯤꯛ ꯑꯩꯒꯤ ꯆꯥꯛꯍꯧ ꯆꯦꯡꯄꯥꯛꯁꯦ ꯁꯤꯗ ꯂꯩꯔꯝꯃꯦ꯫ ꯑꯩ ꯆꯥꯛꯍꯧ ꯆꯦꯡꯄꯥꯛꯁꯦ ꯍꯥꯐ ꯀꯤꯂꯣꯃꯨꯛꯅꯤꯗ꯫ ꯑꯩꯅꯅꯦ, ꯑꯩꯅ ꯌꯨꯝꯗ ꯀꯦꯖꯤ 2 ꯂꯧꯔꯦꯕ꯫ ꯑꯗꯣ ꯀꯦꯖꯤ 2ꯗꯣ ꯑꯩ ꯏꯅꯥꯎꯅꯨꯄꯤ ꯃꯌꯨꯝꯗ ꯑꯩꯅ ꯍꯥꯐ ꯀꯤꯂꯣ ꯄꯤꯔꯝꯃꯦ, ꯃꯃꯥꯗ ꯍꯥꯐ ꯀꯤꯂꯣ ꯄꯤꯔꯝꯃꯦ꯫ ꯑꯩꯅ ꯅꯦꯅꯦ ꯍꯣꯏ ꯌꯨꯝ ꯆꯠꯂꯨꯕꯗꯨꯗꯁꯨ ꯍꯥꯐ ꯀꯤꯂꯣ ꯑꯃ ꯄꯨꯔꯦ, ꯑꯗꯨꯒ ꯑꯩꯉꯣꯟꯗ ꯍꯥꯐ ꯀꯤꯂꯣ ꯄꯨꯔ ꯂꯥꯛꯄꯅꯦꯕꯀꯣ꯫ ꯑꯗꯣ ꯌꯨꯝꯗꯒꯤ ꯍꯟꯗꯛꯇꯤ ꯄꯣꯠꯀꯗꯤ ꯌꯥꯝ ꯄꯨꯔꯛꯇ꯭ꯔꯦꯗ꯫ ꯑꯗꯩꯗꯤ ꯑꯩꯈꯣꯏ ꯃꯥꯅ ꯁꯤ ꯇꯣꯉꯥ ꯑꯅꯤꯈꯛ ꯍꯥꯞꯄꯤꯔꯛꯑꯦ, ꯑꯩ ꯇꯣꯉꯥ ꯆꯥꯅꯤꯡꯉꯥꯏ ꯂꯩꯇꯕꯗꯨꯗ꯫ ꯑꯁꯤ ꯁꯦꯛꯃꯥꯏꯒꯤ ꯉꯥꯔꯤꯁꯦ ꯑꯁꯤ ꯑꯅꯤꯈꯛ ꯍꯥꯞꯄꯤꯔꯛꯑꯦ꯫ ꯑꯗꯩ ꯃꯄꯥꯗ ꯑꯃ ꯄꯤꯔ ꯄꯤꯔꯦ, ꯌꯦꯡꯉꯅꯤ꯫ ꯑꯗꯩꯗꯤ ꯑꯁꯤꯅ ꯑꯩꯅ ꯆꯥ ꯌꯥꯝ ꯊꯛꯆꯕꯅꯤꯅ ꯑꯩꯈꯣꯏ ꯃꯥꯅ ꯀꯦꯖꯤ 1 ꯄꯤꯔꯛꯏꯅꯤ ꯆꯥ ꯃꯅꯥ꯫ ꯑꯗꯩꯗꯤ ꯑꯁꯤꯅ ꯆꯦꯡꯅꯦꯕꯀꯣ꯫ ꯑꯁꯤ ꯆꯦꯡꯁꯦ ꯑꯩꯈꯣꯏꯒꯤ ꯀꯩꯅꯣ, ꯄꯨꯟꯁꯤꯔꯣꯟ ꯍꯥꯏꯕ꯭ꯔꯥ? ꯑꯗꯨꯅꯦ, ꯆꯦꯡꯖꯦꯡ ꯍꯥꯏ ꯃꯥꯜꯂꯦ, ꯑꯗꯨꯗꯨꯅꯦ ꯑꯩꯅ ꯄꯤꯔꯛꯏꯅꯦꯕꯀꯣ꯫ ꯑꯩꯈꯣꯏ ꯆꯠꯄ ꯈꯨꯗꯤꯡꯒꯤ ꯄꯤꯔꯛꯏꯗ, ꯑꯗꯣ ꯏꯀꯨꯕꯣꯛꯅ ꯀꯥꯊꯤ ꯑꯃꯃꯨꯛ ꯑꯣꯏ ꯃꯥꯜꯂꯦ, ꯑꯩꯈꯣꯏ ꯃꯥꯅ ꯀꯥꯊꯤ ꯑꯅꯤ ꯄꯤꯔꯛꯑꯦꯕ꯫ ꯑꯩꯅ ꯄꯨꯔꯣꯏ ꯆꯦꯡꯖꯦꯡꯅꯦ ꯍꯥꯏꯅ ꯈꯤꯇꯪ ꯈꯤꯇꯪ ꯍꯥꯞꯄꯣ ꯍꯥꯏꯅ ꯍꯥꯏꯔꯒ ꯁꯨꯝ ꯁꯨꯝ ꯌꯥꯝ ꯍꯥꯞꯆꯤꯜꯂꯛꯑꯦ꯫ ꯑꯃꯨꯛ ꯀꯥꯊꯤ ꯑꯍꯨꯝꯅꯦ ꯁꯤꯗ ꯆꯦꯡ ꯂꯩꯔꯤꯁꯦ꯫ ꯑꯗꯣ ꯏꯅꯦꯝꯕꯣꯛꯅ ꯄꯥꯟ ꯈꯔ ꯍꯥꯞꯄꯦ, ꯏꯅꯦꯝꯕꯣꯛꯅ ꯄꯥꯟꯁꯦ ꯌꯥꯝꯅ ꯃꯨꯟꯕꯅꯤ ꯍꯥꯏꯅꯅꯦ, ꯄꯥꯟꯒ ꯑꯗꯩꯗꯤ ꯀꯣꯂꯤ ꯍꯋꯥꯏꯒ ꯏꯅꯦꯝꯕꯣꯛꯅ ꯍꯥꯄꯛꯄꯅꯤ꯫ ꯌꯦꯡꯉꯨꯁꯦ, ꯀꯣꯂꯤ ꯍꯋꯥꯏꯁꯦ ꯑꯩꯈꯣꯏꯒꯤꯅꯦ, ꯃꯔꯨ ꯊꯥꯕꯗꯣ ꯑꯗꯨꯗꯩ ꯈꯔ ꯈꯥꯏꯗꯣꯛꯑꯒ ꯄꯤꯔꯛꯏ ꯃꯥꯜꯂꯦ ꯑꯩꯈꯣꯏ ꯏꯅꯦꯝꯕꯣꯛꯅꯅꯦ꯫ ꯑꯗꯣ ꯑꯩ ꯃꯊꯛꯇ ꯏꯃꯥꯟꯅꯕꯤ ꯂꯩꯕꯁꯦ, ꯃꯣꯏꯗꯤ ꯑꯩꯈꯣꯏꯒꯤ ꯀꯣꯂꯤ ꯍꯋꯥꯏꯁꯤꯇ ꯍꯥꯏ, ꯀꯣꯂꯤ ꯍꯋꯥꯏꯁꯤꯇ ꯍꯥꯏꯕ꯫ ꯑꯗꯣ ꯑꯩꯅ ꯏꯅꯦꯝꯕꯣꯛꯇ ꯍꯥꯏꯕꯗꯣ ꯏꯅꯦꯝꯕꯣꯛꯅ ꯈꯔꯗꯤ ꯄꯤꯔꯛꯑꯦꯕ꯫ ꯑꯩ ꯂꯧꯍꯧꯔꯔꯣꯏ, ꯑꯩꯗꯤ ꯑꯗꯨꯝ ꯌꯨꯝ ꯆꯠꯂ ꯁꯨꯝ ꯆꯥ ꯐꯪꯉꯅꯤꯀꯣ, ꯀꯨꯏꯔꯔꯣꯏ, ꯑꯩꯗꯤ ꯑꯗꯨꯝ ꯃꯥꯔꯆꯇ ꯑꯗꯨꯝ ꯆꯠꯂꯗꯤ ꯁꯨꯝ ꯐꯪꯉꯅꯦꯕ꯫ ꯑꯗꯣ ꯍꯧꯖꯤꯛ ꯑꯁꯤꯁꯤꯡꯁꯦ ꯃꯉꯣꯟꯗ ꯂꯣꯏ ꯄꯤꯊꯣꯛꯄꯤꯈ꯭ꯔꯅꯤ꯫ ꯌꯦꯡꯉꯅꯤ, ꯑꯩ ꯈꯇꯪꯇ ꯆꯔꯥ ꯑꯃꯃꯨꯛ ꯂꯧꯍꯧꯔ ꯂꯧꯍꯧꯔꯦ, ꯌꯥꯝꯃꯦꯕ, ꯈꯔꯗꯤ ꯌꯥꯝꯃꯦ꯫ ꯑꯗꯣ ꯁꯤ ꯄꯤꯈ꯭ꯔꯅꯤ꯫ ꯑꯗꯩꯗꯤ ꯁꯤ ꯉꯥꯔꯤꯁꯤ ꯆꯦꯡꯄꯥꯛ, ꯑꯇꯩꯗꯤ ꯀꯩꯝ ꯌꯥꯎꯔꯛꯇ꯭ꯔꯦꯗ, ꯁꯤꯇꯅꯤ꯫ ꯑꯗꯣ ꯍꯧꯖꯤꯛ ꯆꯥꯛꯍꯧ ꯆꯦꯡꯄꯥꯛꯁꯦ ꯁꯤ ꯆꯥꯔꯅꯤ ꯍꯥꯞꯄꯒ ꯆꯥꯗ꯫ ꯍꯧꯖꯤꯛ ꯄꯔꯨ ꯂꯥꯛꯑꯣ, ꯊꯛꯑꯁꯤ ꯂꯥꯛꯑꯣ, ꯃꯃꯥ ꯆꯦꯡꯄꯥꯛ ꯊꯛꯑꯁꯤ꯫ ꯗꯔ ꯌꯦꯡꯉꯨꯅꯦ, ꯃꯥꯁꯨ ꯍꯥꯀꯠꯆꯩ ꯍꯥꯀꯠꯆꯩꯗꯅ, ꯍꯥꯀꯠꯆꯩ ꯍꯥꯀꯠꯆꯩ ꯍꯥꯏꯅ ꯇꯧꯔꯤꯁꯦ꯫ ꯕꯣꯔꯣꯄ꯭ꯂꯥꯁ ꯇꯩꯕꯤꯔꯤꯅꯦ ꯌꯦꯡꯉꯨ, ꯍꯥꯀꯠꯆꯩ ꯍꯥꯏꯅ ꯃꯁꯥꯁꯦ ꯑꯦꯛꯗꯝ ꯂꯣꯏꯔꯦꯕ꯫ ꯂꯥ, ꯁꯤ ꯆꯥꯔꯒ ꯐꯗ꯭ꯔꯣꯅꯤ ꯂꯥꯛꯑꯣ꯫ ꯍꯧꯖꯤꯛ ꯑꯩ ꯆꯦꯡꯄꯥꯛ ꯈꯔ ꯊꯥꯗꯔꯒꯦ꯫ ꯍꯥꯎꯕꯅꯤꯀꯣ ꯆꯥꯛꯍꯧ ꯆꯦꯡꯄꯥꯛ ꯍꯥꯏꯁꯦ꯫ ꯑꯩꯈꯣꯏ ꯃꯄꯥꯁꯨ ꯕꯖꯥꯔ ꯇꯧꯅꯒ ꯍꯜꯂꯛꯑꯦ꯫ ꯑꯗꯣ ꯇꯧꯅ ꯀꯩꯀꯩꯅꯣ ꯈꯪꯗꯦ ꯄꯣꯔꯛꯏꯁꯦ, ꯍꯥꯟꯅ ꯆꯥꯈꯤꯒꯦ ꯑꯗꯨꯒ ꯌꯦꯡꯒꯦ ꯀꯩꯀꯩ ꯂꯩꯔꯛꯏꯅꯣ ꯍꯥꯏꯅ꯫ ꯑꯩꯗꯤ ꯊꯛꯄ ꯂꯣꯏꯔꯦ ꯆꯥꯛꯍꯥꯎ ꯆꯦꯡꯄꯥꯛꯀ꯫ ꯑꯁ, ꯐꯖꯅ ꯍꯥꯎꯔꯦ꯫ ꯑꯗꯨꯒ ꯑꯩꯈꯣꯏ ꯄꯔꯨꯒꯤꯁꯦ ꯈꯔꯗꯤ ꯁꯥꯏꯌꯦꯕ, ꯑꯗꯨꯅ ꯃꯥ ꯊꯛꯇ꯭ꯔꯦ꯫ ꯃꯁꯛꯁꯦ ꯌꯦꯡꯉꯨ꯫ ꯅꯥꯏ ꯑꯃ ꯂꯩꯈ꯭ꯔꯦ꯫ ꯍꯥꯀꯠꯆꯕꯤꯁꯤꯅꯅꯦ ꯂꯣꯏꯔꯕꯅꯤꯗ꯫ ꯁꯨꯃꯥꯏꯅ ꯍꯥꯀꯠꯆꯕꯤ ꯏꯁꯥ ꯄꯨꯝꯅꯃꯛꯇꯅꯦꯕ꯫ ꯌꯨꯝꯗꯤ ꯍꯣꯇꯠ ꯍꯣꯇꯠꯄꯒꯤ ꯂꯣꯏꯔꯦ꯫ ꯍꯧꯖꯤꯛ ꯑꯩꯈꯣꯏ ꯃꯄꯥꯅ ꯀꯩ ꯀꯩ ꯈꯣꯔꯁ ꯇꯧꯔꯤꯅꯣ ꯌꯦꯡꯁꯤ꯫ ꯉꯔꯥꯡꯗꯤ ꯍꯜꯂꯛꯄꯒ ꯑꯩꯒꯤ ꯐ꯭ꯔꯤꯖꯇ ꯑꯗꯨꯝ ꯑꯩꯅ ꯇꯣꯃꯦꯇꯣ ꯈꯔ ꯊꯝꯃꯝꯃꯦꯕ, ꯑꯗꯨ ꯀꯔꯤꯝ ꯇꯧꯔꯝꯗꯦ꯫ ꯑꯥꯂꯨ ꯑꯅꯤꯈꯛꯀ ꯂꯩꯔꯝꯃꯤ, ꯑꯗꯨꯒ ꯇꯧꯔꯒ ꯌꯦꯔꯨꯝ ꯊꯣꯡꯖꯤꯜꯂꯒ ꯆꯥꯁꯜꯂꯦ꯫ ꯕꯖꯥꯔ ꯆꯠꯇ꯭ꯔꯦꯕ꯫ ꯑꯗꯨꯏꯗꯤ ꯑꯗꯣ ꯍꯧꯖꯤꯛ ꯃꯥ ꯍꯧꯖꯤꯛꯁꯦ ꯃꯥꯅ ꯁꯤ ꯂꯩꯔꯛꯏꯅꯤ꯫ ꯙꯅꯤꯌꯥ, ꯐꯗꯤꯒꯣꯝ ꯂꯩꯔꯦ, ꯇꯣꯃꯦꯇꯣ ꯂꯩꯔꯦ, ꯀꯩ ꯀꯩꯅꯣ ꯂꯩꯔꯦ, ꯐꯨꯜꯀꯣꯕꯤ ꯂꯩꯔꯦ꯫ ꯑꯗꯨꯏꯗꯤ ꯑꯁꯤꯅ ꯑꯥꯂꯨ, ꯇꯤꯜꯍꯧ, ꯁꯤꯅ ꯉꯥ ꯂꯩꯔꯛꯏ ꯃꯥꯜꯂꯦ ꯃꯥꯏꯁꯦ꯫ ꯑꯁꯦ ꯉꯥ ꯂꯩꯔꯦ꯫ ꯑꯩꯅꯅꯦ ꯉꯥꯁꯦ ꯂꯩꯔꯨꯔꯅꯨ ꯍꯥꯏꯕ꯫ ꯌꯨꯝꯗꯩ ꯉꯔꯥꯡ ꯊꯔꯣꯏ ꯈꯔ ꯄꯨꯔꯛꯑꯦꯕ꯫ ꯑꯗꯨ ꯊꯔꯣꯏꯗꯣ ꯊꯣꯡꯖꯤꯜꯂꯁꯤ ꯍꯥꯏꯔꯒ ꯃꯥ ꯉꯥ ꯈꯔ ꯄꯨꯔ ꯂꯥꯛꯑꯦ꯫ ꯑꯩꯗꯤ ꯀꯩ ꯆꯥꯗꯣꯏꯅꯣ ꯍꯥꯏꯗꯅ꯫ ꯑꯗꯨ ꯉꯥ ꯂꯩꯔꯦ꯫ ꯁꯤꯗꯅ ꯂꯩꯔꯦ ꯊꯔꯣꯏꯁꯦ ꯑꯃꯨꯛ꯫ ꯑꯄꯨꯝꯕ ꯌꯥꯎꯔꯦ ꯍꯥꯏꯔꯣ ꯁꯦ? ꯑꯁꯤꯁꯦꯅꯅꯦ ꯊꯔꯣꯏꯁꯦ ꯑꯩꯈꯣꯏ ꯅꯤꯅꯦꯗꯣ, ꯑꯩꯈꯣꯏꯅ ꯅꯤꯅꯦ ꯍꯣꯏ ꯌꯨꯝ ꯆꯠꯂꯨꯕꯗꯨꯗ ꯍꯥꯄꯛꯄꯅꯦꯕ꯫ ꯑꯗꯣ ꯑꯩꯈꯣꯏ ꯃꯥꯅ ꯆꯔꯥ ꯑꯃꯈꯛ ꯆꯥꯎꯆꯣ, ꯑꯩꯗꯤ ꯆꯥꯗꯕꯅꯤꯅ ꯃꯄꯥ ꯉꯁꯤꯃꯗꯤ ꯂꯩꯗꯣꯏꯅꯤꯅꯅꯦ, ꯑꯗꯣ ꯆꯥꯎꯆꯣ ꯍꯥꯏꯅ ꯄꯤꯔꯛꯄꯅꯦ꯫ ꯁꯤ ꯑꯩꯈꯣꯏ ꯃꯄꯥꯅ ꯍꯧꯖꯤꯛ ꯊꯣꯡꯗꯣꯛꯀꯅꯤ ꯍꯥꯏꯁꯤꯅꯤ꯫ ꯑꯗꯣ ꯑꯁꯤ ꯊꯔꯣꯏꯁꯤꯅ ꯃꯆꯥ ꯃꯆꯥꯅꯤ, ꯑꯩꯈꯣꯏꯅ ꯃꯃꯥꯡꯗ ꯈꯨꯟꯕꯗꯣ ꯑꯗꯨꯗꯤ ꯑꯁꯥꯡ ꯑꯁꯥꯡꯕꯅꯦꯕ, ꯑꯗꯨꯗꯤ ꯌꯨꯝꯗ ꯆꯥꯊꯣꯛꯑꯒ ꯂꯥꯛꯑꯦ꯫ ꯑꯗꯣ ꯁꯤꯁꯦ ꯍꯧꯖꯤꯛ ꯊꯣꯡꯕꯤꯔꯅꯤ, ꯍꯧꯖꯤꯛ ꯊꯣꯡꯖꯔꯅꯤ ꯃꯄꯥꯅ꯫ ꯑꯗꯨꯒ ꯉꯥꯁꯤꯅ ꯇꯥꯎꯔꯒ ꯑꯃ ꯑꯩꯒꯤꯔ ꯀꯩꯅꯣ ꯀꯥꯡꯁꯣꯏꯔ ꯑꯃ ꯇꯧꯁꯟꯕ ꯍꯥꯏꯅꯤ, ꯌꯦꯡꯕ ꯍꯥꯏꯅꯤ, ꯀꯃꯥꯏꯅ ꯇꯧꯕ ꯍꯥꯏꯗꯣꯛꯑꯒꯦ ꯉꯥꯁꯦ꯫ ꯉꯥ ꯂꯩꯔꯦ꯫ ꯐꯨꯜꯀꯣꯕꯤꯒ ꯍꯣꯔꯦꯟ ꯅꯨꯡꯗꯥꯡꯗꯤ ꯐꯖꯅ ꯊꯣꯡꯉꯅꯤꯗ꯫ ꯏꯃꯥ, ꯁꯣꯝꯗꯁꯨ ꯑꯃ ꯇꯥꯔꯝꯃꯤꯅꯦ, ꯏꯃꯥ꯫ ꯀꯩ ꯅꯨꯡꯗꯥꯡ ꯂꯣꯏ ꯊꯣꯡꯗꯣꯏꯅꯦ? ꯑꯗꯨ ꯄꯨꯂꯞ ꯂꯣꯏ ꯆꯥꯗꯣꯏꯅꯦ꯫ ꯀꯩ ꯉꯥꯁꯨ ꯊꯣꯡꯗꯣꯏꯕ, ꯊꯔꯣꯏꯁꯨ ꯊꯣꯡꯗꯣꯏꯕ? ꯊꯔꯣꯏꯁꯨ ꯊꯣꯡꯗꯣꯏꯕ? ꯉꯥꯁꯨ ꯊꯔꯣꯏꯁꯨ ꯊꯣꯡꯗꯣꯏꯅꯦ꯫ ꯐꯔꯦ, ꯊꯣꯡꯉꯣ ꯅꯪ ꯑꯗꯨꯑꯣꯏꯗꯤ꯫ ꯍꯧꯖꯤꯛ ꯑꯩ ꯚꯤꯗꯤꯑꯣ ꯊꯥꯡꯒꯠꯇꯕ ꯌꯥꯗꯦꯕ꯫ ꯑꯩ ꯀꯌꯥ ꯀꯨꯏꯔꯦ ꯚꯤꯗꯤꯑꯣ ꯍꯥꯞꯄ ꯉꯝꯗꯦ꯫ ꯌꯨꯝꯗꯁꯨ ꯌꯦꯡꯉꯨ, ꯗꯦꯠ 26ꯇ ꯌꯨꯝ ꯌꯧꯔꯦ, ꯅꯨꯡꯗꯥꯡꯗ ꯊꯨꯡꯉꯦ꯫ 27 ꯃꯨꯛ ꯅꯤꯉꯣꯜ ꯆꯥꯛꯀꯧꯕꯒꯤ ꯇꯧꯔꯦ, 27, 28 ꯃꯨꯛ ꯑꯩꯈꯣꯏ ꯑꯃꯨꯛ ꯆꯠꯂꯦ꯫ ꯍꯥꯏꯗꯤ ꯃꯊꯪ ꯃꯊꯪ ꯄ꯭ꯔꯣꯒ꯭ꯔꯥꯝ ꯂꯩꯈꯤꯕꯁꯤꯅꯅꯦ꯫ ꯑꯗꯨꯅ ꯑꯩ ꯌꯨꯝꯗꯗꯤ ꯑꯞꯂꯣꯗ ꯇꯧꯕ ꯉꯝꯗ꯭ꯔꯦ꯫ ꯍꯧꯖꯤꯛ ꯑꯩꯅ ꯚꯤꯗꯤꯑꯣ ꯇꯧꯔꯛꯄꯁꯤꯡꯁꯦ ꯑꯩ ꯃꯣꯕꯥꯏꯜꯁꯤꯗ ꯕꯤꯛ ꯊꯟꯈ꯭ꯔꯦ꯫ ꯑꯦꯗꯤꯇꯤꯡ ꯇꯧꯗꯣꯏꯁꯦ ꯑꯩ ꯀꯣꯛ ꯉꯥꯎꯔꯦꯕ, ꯀꯗꯣꯝꯗꯩ ꯀꯗꯣꯝ, ꯀꯗꯣꯝꯗꯩ ꯀꯗꯣꯝ ꯆꯠꯈ꯭ꯔꯕꯅꯤꯅ꯫ ꯑꯗꯣ ꯍꯧꯖꯤꯛ ꯑꯦꯗꯤꯇꯤꯡ ꯇꯧꯔ ꯇꯧꯔꯒ ꯑꯩ ꯊꯥꯡꯒꯠꯂꯛꯑꯅꯤ꯫ ꯑꯗꯣ ꯌꯥꯝꯅ ꯅꯨꯡꯁꯤꯌꯦ꯫ ꯀꯃꯦꯟꯁꯨ ꯇꯧꯔꯛꯑꯦꯕꯀꯣ꯫ ꯑꯩ ꯃꯃꯤꯡꯗꯤ ꯍꯧꯖꯤꯛ ꯍꯧꯖꯤꯛꯇꯤ ꯀꯥꯎꯈ꯭ꯔꯦꯀꯣ, ꯁꯥꯎꯅꯨ꯫ ꯑꯗꯣ ꯅꯪꯒꯤ ꯕ꯭ꯂꯣꯒꯁꯦ ꯉꯥꯏꯕ ꯋꯥꯏ ꯍꯥꯏꯗꯣ ꯑꯩꯉꯣꯟꯗ, ꯑꯩꯗꯤ ꯌꯥꯝ ꯊꯤꯅ ꯅꯨꯡꯉꯥꯏꯖꯩꯑꯕ ꯑꯗꯨꯃꯥꯏꯅꯒ ꯍꯥꯏꯔꯛꯑꯦ꯫ ꯑꯩꯒꯤ ꯚꯤꯗꯤꯑꯣ ꯉꯥꯏꯕ ꯃꯤꯁꯨ ꯂꯩꯀꯣ ꯍꯥꯏꯅꯅꯦ ꯑꯩꯁꯨ ꯅꯨꯡꯁꯤꯕꯖꯥꯠꯅꯤ ꯍꯥꯏꯅ ꯁꯨꯝ ꯈꯜꯂꯦꯕ꯫ ꯑꯗꯣ ꯑꯗꯨꯝ ꯃꯌꯥꯝꯀꯣ ꯊꯦꯡꯁꯨ ꯊꯦꯡꯅ ꯑꯗꯨꯝ ꯑꯩ ꯊꯥꯡꯒꯠꯆꯔꯛꯀꯦ꯫ ꯊꯦꯡꯕꯨꯗꯤ ꯊꯦꯡꯉꯦ, ꯑꯗꯨꯏꯁꯨ ꯁꯨꯝ ꯇꯞ ꯇꯞꯅ ꯑꯩ ꯁꯨꯝ ꯊꯥꯡꯒꯠꯆꯔꯛꯀꯦꯀꯣ꯫ ꯍꯜꯂꯛꯄꯒ ꯑꯃꯨꯛ ꯍꯧꯖꯤꯛꯁꯦ ꯑꯩ ꯊꯕꯛꯁꯦ ꯆꯥꯏꯔꯤꯕꯅꯦꯕ꯫ ꯌꯨꯝꯗꯒꯤ ꯐꯤ ꯁꯨꯔꯛꯇꯕ ꯃꯌꯥꯝ ꯑꯃ, ꯐꯤ ꯃꯌꯥꯝ ꯑꯃ ꯂꯩꯔꯤ꯫ ꯑꯩꯈꯣꯏ ꯃꯄꯥ ꯑꯃꯨꯛ ꯍꯌꯦꯡ ꯂꯩꯔꯒ ꯍꯪꯆꯤꯠ ꯆꯠꯈ꯭ꯔꯅꯤ꯫ ꯑꯗꯣ ꯑꯩꯈꯣꯏ ꯃꯄꯥꯁꯦ ꯍꯟꯗꯛꯇꯤ ꯁꯥꯡꯗꯣꯔꯦꯕ꯫ ꯍꯟꯗꯛ ꯍꯧꯖꯤꯛꯁꯦ ꯅꯕꯦꯝꯕꯔꯅꯤꯅꯀꯣ, ꯅꯕꯦꯝꯕꯔꯁꯤꯗꯤ, ꯀꯩꯅꯣ, ꯅꯕꯦꯝꯕꯔ ꯇꯪꯈꯥꯏꯗꯅꯤ ꯆꯠꯇꯣꯏꯁꯦ꯫ ꯅꯕꯦꯝꯕꯔ ꯇꯪꯈꯥꯏ ꯑꯃ ꯂꯩꯔꯅꯤ, ꯗꯤꯁꯦꯝꯕꯔ ꯂꯩꯔꯅꯤ, ꯖꯅꯋꯥꯔꯤ, ꯐꯦꯕ꯭ꯔꯨꯋꯥꯔꯤ, ꯃꯥꯔꯆꯇ ꯂꯥꯛꯇꯣꯏꯅꯦꯕ꯫ ꯑꯩꯈꯣꯏꯒꯤ ꯁꯣꯅꯨꯒꯤ ꯑꯦꯛꯖꯥꯝꯁꯦ ꯂꯣꯏꯔꯒ ꯑꯩꯈꯣꯏꯒꯤ TC ꯂꯧꯕ ꯂꯥꯛꯇꯣꯏ, TC ꯂꯧꯔꯅꯤ, ꯑꯗꯨꯒ ꯄꯨꯟꯅ ꯑꯃꯨꯛ ꯍꯟꯃꯤꯟꯅꯗꯣꯏꯅꯦꯕ ꯒꯨꯍꯥꯇꯤꯗꯅꯦ꯫ ꯑꯗꯨꯅ ꯑꯩꯅ ꯄꯣꯠ ꯆꯩꯁꯤꯡꯁꯨ ꯔꯥꯁꯟ ꯈꯔ ꯈꯔ ꯆꯦꯡꯒꯁꯦ ꯂꯧꯕ ꯉꯝꯗꯦꯕꯅꯦ꯫ ꯑꯗꯨꯅ ꯆꯦꯡꯒꯁꯤꯁꯨ ꯕꯣꯔꯥ ꯑꯍꯨꯝꯃꯨꯛ ꯂꯧꯁꯤꯜꯍꯧꯔꯒꯦ ꯈꯣꯠꯂꯒꯦ ꯍꯥꯏꯅ ꯇꯧꯋꯦ꯫ ꯑꯗꯣ ꯃꯥ ꯆꯠꯄꯒꯤ ꯑꯃꯨꯛ ꯂꯥꯡꯒꯅꯤ꯫ ꯑꯗꯨꯏꯗꯤ ꯃꯥꯒꯤ ꯐꯤꯔꯣꯟ ꯑꯃꯅꯤ ꯈꯛ ꯂꯩ, ꯃꯥꯒꯤ ꯐꯤꯔꯣꯟꯁꯤꯡꯁꯤꯗꯤ ꯑꯩꯅ ꯁꯨꯕꯤꯔꯒꯦ ꯍꯥꯏꯅ ꯇꯧꯔꯤꯕꯅꯦ꯫ ꯑꯗꯨꯅ ꯊꯕꯛꯇꯤ ꯈꯤꯇꯪ ꯌꯥꯝꯃꯦ, ꯑꯗꯨꯏꯁꯨ ꯑꯩ ꯉꯝꯅꯕ ꯁꯤꯗ ꯌꯧꯔꯛꯑꯕꯅꯤꯅ ꯍꯥꯡꯕ ꯍꯥꯡꯕ ꯃꯇꯝꯗꯅꯦ ꯏꯗꯤꯇꯤꯡ ꯇꯧꯔꯒ ꯚꯤꯗꯤꯑꯣꯁꯦ ꯊꯥꯡꯒꯠꯅꯕ ꯇꯧꯒꯦꯕ꯫ ꯑꯁꯤꯗꯗꯤ ꯅꯦꯠꯁꯨ ꯅꯨꯡꯉꯥꯏꯔꯕꯅꯤꯅ ꯈꯔ ꯀꯣꯝꯃꯦ꯫ ꯑꯗꯨꯅꯤ ꯃꯌꯥꯝ ꯋꯥꯔꯧꯕꯤꯕ ꯌꯥꯗꯦ, ꯑꯩꯒꯤ ꯚꯤꯗꯤꯑꯣꯁꯦ ꯈꯔ ꯂꯦꯠ ꯑꯣꯏꯔꯁꯨ ꯃꯌꯥꯝꯅ ꯅꯨꯡꯁꯤꯗꯨꯅ ꯌꯦꯡꯕꯤꯌꯨꯀꯣ꯫ ꯑꯗꯣ ꯍꯧꯖꯤꯛꯁꯦ ꯑꯩꯗꯤ ꯆꯥ ꯊꯛ ꯂꯣꯏꯔꯦ꯫ ꯑꯩꯈꯣꯏ ꯄꯔꯨ ꯑꯃꯨꯛ ꯄꯤꯖꯒꯦ꯫ ꯑꯩꯈꯣꯏ ꯄꯔꯨꯅꯦ ꯌꯨꯝꯗ ꯆꯠꯄꯗꯅꯦ ꯑꯩꯅꯅꯦ ꯍꯟꯅꯕꯨ ꯌꯦꯡꯕꯤꯗ꯭ꯔꯕꯅꯤ ꯊꯕꯛꯁꯦ꯫ ꯊꯕꯛꯇꯣ ꯑꯗꯨꯝ ꯆꯤꯟꯕ ꯍꯥꯏꯒꯗ꯭ꯔꯥ, ꯍꯔꯥꯎꯕ ꯍꯥꯏꯒꯗ꯭ꯔꯥ, ꯀꯔꯤꯅꯣ ꯈꯪꯗ꯭ꯔꯦ, ꯁꯨꯝ ꯅꯨꯡꯉꯥꯏꯕ ꯀꯔꯤꯕ꯫ ꯑꯗꯨꯅ ꯄꯔꯨꯗꯤ ꯌꯦꯡꯕꯤꯗ꯭ꯔꯦ, ꯌꯦꯡꯕꯤꯗ꯭ꯔꯕꯅꯤꯅ ꯃꯥꯁꯨ ꯆꯥꯕ ꯊꯛꯄꯗꯣ ꯀꯩꯅꯣ ꯇꯧꯔꯦ꯫ ꯑꯗꯨꯅ ꯃꯌꯥꯡ ꯏꯀꯪ ꯀꯪꯉꯦ, ꯃꯉꯛ ꯁꯝꯇ ꯉꯥꯏꯕ ꯑꯗꯨꯃꯥꯏꯅ ꯇꯧꯔꯦ꯫ ꯀꯩꯅꯣ? ꯃꯥꯁꯨ ꯍꯥꯀꯠꯆꯩ ꯂꯣꯏꯔꯦ꯫ ꯑꯗꯣ ꯑꯩꯈꯣꯏ ꯍꯧꯖꯤꯛ ꯑꯩꯈꯣꯏ ꯄꯔꯨꯁꯦ ꯈꯔ ꯄꯤꯖꯅꯕ ꯇꯧꯈꯤꯒꯦ꯫ ꯃꯌꯥꯝ ꯍꯧꯖꯤꯛ ꯆꯥꯛ ꯊꯣꯡꯉꯅꯤ꯫ ꯉꯁꯥꯏꯉꯩꯗꯤ ꯑꯩꯅꯦ ꯆꯥ ꯊꯛꯄ ꯂꯣꯏꯔꯒ ꯑꯩꯈꯣꯏ ꯃꯄꯥꯒꯤ ꯐꯤꯔꯣꯟ ꯈꯔ ꯁꯨꯔꯨꯔꯦꯕ꯫ ꯑꯩꯈꯣꯏ ꯃꯄꯥꯅ ꯃꯥ ꯍꯥꯏꯌꯦꯕ, ꯑꯩꯈꯣꯏ ꯃꯄꯥꯅꯕꯨꯗꯤ ꯍꯥꯏꯌꯦꯕ, ꯃꯥ ꯑꯥꯗ ꯆꯠꯂꯒ ꯁꯨꯔꯒꯦ, ꯅꯪ ꯋꯥꯔꯅꯦꯅꯅꯦ ꯑꯩꯕꯨꯅꯦ꯫ ꯑꯗꯨꯏꯁꯨ ꯑꯩꯅꯅꯦ ꯅꯨꯡꯉꯥꯏꯇꯗꯅꯅꯦ ꯃꯥꯒꯤ ꯐꯤ ꯈꯔ ꯑꯃꯗꯤ ꯁꯨꯕꯤꯔꯦꯕ, ꯑꯩꯈꯣꯏꯒꯤ ꯐꯤ ꯇꯞꯅ ꯑꯗꯨꯝ ꯁꯨꯍꯧꯔꯁꯨ ꯍꯥꯏꯅ꯫ ꯍꯌꯦꯡ ꯂꯩꯔꯒ ꯍꯪꯆꯤꯠ ꯆꯠꯇꯣꯏꯅꯦ, ꯑꯗꯨꯅ ꯈꯔ ꯈꯔ ꯁꯨꯕꯤꯔꯦ ꯃꯥꯒꯤ ꯈꯔ, ꯉꯁꯤ ꯈꯔ ꯁꯨꯔꯦ, ꯍꯌꯦꯡ ꯈꯔ ꯁꯨꯔꯅꯤ꯫ ꯑꯗꯣ ꯁꯨꯝ ꯌꯨꯝꯗꯗꯤ ꯋꯥꯕꯗꯣ ꯈꯪꯉꯛꯇ꯭ꯔꯦ ꯃꯌꯥꯝ꯫ ꯍꯨꯋꯥ ꯂꯥꯎꯅꯕꯗ꯫ ꯑꯗꯨꯒ ꯁꯤ ꯌꯧꯔꯒꯗꯤ ꯁꯥꯊꯤꯅ ꯋꯥꯔꯦ꯫ ꯑꯗꯣ ꯐꯤ ꯈꯔ ꯁꯨꯗꯣꯛ ꯂꯣꯏꯔꯛꯄꯗ ꯋꯥꯔꯦ꯫ ꯑꯗꯣ ꯍꯧꯖꯤꯛ ꯑꯩ ꯆꯥꯛ ꯊꯣꯡꯉꯒꯦ ꯇꯧꯔꯤꯅꯦꯕ꯫ ꯆꯥꯛꯄꯨꯗꯤ ꯂꯣꯏꯔꯦ, ꯀꯨꯀꯔꯗ ꯀꯥꯝꯅꯅꯦ꯫ ꯑꯗꯣ ꯍꯧꯖꯤꯛ ꯍꯤꯟꯖꯥꯡ ꯊꯣꯡꯉꯒꯦ ꯇꯧꯔꯤꯅꯦꯕ꯫ ꯑꯗꯣ ꯑꯩ ꯉꯥꯁꯦ ꯊꯣꯡꯒꯅꯤ꯫ ꯑꯩꯈꯣꯏ ꯃꯄꯥꯅ ꯉꯥꯁꯨ ꯊꯣꯡꯒꯅꯤ, ꯊꯔꯣꯏꯁꯨ ꯊꯣꯡꯒꯅꯤ ꯍꯥꯏꯕꯀꯣ꯫ ꯊꯔꯣꯏꯁꯦ ꯑꯩ ꯊꯣꯡꯕ ꯀꯌꯥ, ꯑꯩ ꯀꯌꯥ ꯊꯔꯣꯏꯁꯦ ꯆꯥꯗꯕꯅꯤꯅꯅꯦ, ꯑꯩꯅ ꯍꯤꯟꯖꯥꯡꯁꯦ ꯊꯣꯡꯅꯤꯡꯕꯁꯨ ꯄꯣꯛꯇꯕ ꯍꯥꯏꯇꯥꯏꯀꯣ꯫ ꯑꯗꯩꯗꯤ ꯍꯥꯎꯔꯣꯏꯗꯕ ꯃꯑꯣꯡꯁꯨ ꯁꯨꯝ ꯃꯥꯜꯂꯦꯕꯅꯦ꯫ ꯑꯩꯅ ꯍꯥꯏꯗꯤ ꯊꯣꯡꯅꯤꯡꯕ ꯄꯣꯛꯇ꯭ꯔꯕꯅꯤꯅ ꯍꯥꯎꯒꯗꯕ ꯃꯑꯣꯡꯁꯨ, ꯍꯥꯏꯗꯤ ꯍꯥꯎꯒꯗꯕ ꯃꯑꯣꯡꯗꯣ ꯑꯣꯏꯍꯟꯕꯗꯣ ꯉꯝꯃꯣꯏꯗ ꯃꯥꯜꯂꯦꯅ ꯑꯗꯨꯝ ꯈꯟꯕ꯫ ꯁꯤ ꯂꯩꯔꯦ ꯃꯌꯥꯝ, ꯊꯔꯣꯏꯗꯨꯗꯤ ꯑꯁꯤꯗ ꯂꯩꯔꯦꯕꯀꯣ꯫ ꯑꯩꯈꯣꯏ ꯃꯄꯥꯅ ꯃꯅꯤꯡꯒꯁꯦ ꯂꯣꯏ ꯀꯛꯅ ꯊꯝꯃꯝꯃꯦ꯫ ꯑꯥꯂꯨ ꯂꯩꯔꯦ꯫ ꯑꯗꯨ ꯀꯃꯥꯏꯅ ꯊꯣꯡꯗꯣꯏꯅꯣ ꯃꯥ ꯑꯗꯨꯝ ꯊꯣꯡꯖꯔꯅꯤ꯫ ꯑꯗꯨꯒ ꯍꯧꯖꯤꯛ ꯑꯩ ꯉꯥꯒꯁꯦ ꯁꯦꯡꯅꯗꯤ ꯆꯥꯝꯊꯣꯔꯛꯑꯦ꯫ ꯉꯥꯒ ꯊꯣꯡꯗꯣꯏꯁꯤꯅ ꯐꯨꯜꯀꯣꯕꯤꯒ ꯑꯥꯂꯨꯒ ꯇꯧꯔꯒ ꯇꯣꯃꯦꯇꯣꯒ ꯊꯣꯡꯉꯅꯦꯕ꯫ ꯑꯗꯨꯒ ꯉꯥ ꯃꯔꯤꯟꯈꯥꯁꯤꯗꯤ ꯉꯧꯔꯔꯣꯏꯁꯤꯔꯥ ꯈꯜꯂꯤꯅꯤ꯫ ꯃꯊꯦꯜꯁꯤ ꯌꯥꯝꯃꯦꯕ, ꯑꯗꯨꯅ ꯅꯨꯡꯊꯥꯡ ꯀꯥꯡꯁꯣꯏ ꯊꯣꯡꯉꯒ ꯑꯃ ꯉꯧꯔꯁꯤꯔꯥ ꯍꯥꯏꯅ ꯈꯜꯂꯤꯅꯦ꯫ ꯑꯁꯤ ꯉꯧꯔꯔꯣꯏ, ꯐ꯭ꯔꯤꯖꯇ ꯍꯥꯞꯆꯤꯜꯂ ꯊꯝꯃꯨꯔꯅꯤ꯫ ꯑꯩꯈꯣꯏ ꯄꯔꯨꯅ ꯇꯧꯕꯤꯔꯝꯃꯤꯁꯦ ꯌꯦꯡꯉꯨꯅꯦ, ꯄꯨꯔꯥ ꯀꯩꯅꯣ, ꯆꯥꯛꯍꯧ ꯆꯦꯡꯄꯥꯛꯁꯦ ꯐꯃꯨꯡꯗ ꯊꯥꯗꯔꯝꯃꯒ ꯇꯧꯔꯤꯁꯦ ꯌꯦꯡꯉꯨꯅꯦ꯫ ꯃꯌꯥꯝ, ꯑꯩꯈꯣꯏꯒꯤ ꯉꯥ ꯊꯣꯡꯕꯁꯨ ꯂꯣꯏꯔꯦ, ꯑꯗꯩꯗꯤ ꯑꯩꯈꯣꯏ ꯃꯄꯥꯅꯅꯦ ꯀꯩꯅꯣꯁꯨ, ꯊꯔꯣꯏ ꯊꯣꯡꯕꯁꯨ ꯂꯣꯏꯔꯦ, ꯆꯥꯛ ꯍꯤꯟꯖꯥꯡ ꯂꯣꯏꯔꯦ꯫ ꯏꯆꯥ ꯅꯤꯄꯥꯁꯨ ꯁ꯭ꯀꯨꯜꯗꯒꯤ ꯂꯧꯔꯨꯔꯦꯕ꯫ ꯑꯗꯣ ꯆꯞ ꯆꯥꯅꯔꯦ ꯃꯇꯝ, ꯍꯧꯖꯤꯛ ꯑꯩꯈꯣꯏ ꯆꯥꯛ ꯆꯥꯔꯅꯤ꯫ ꯆꯥꯔꯣ, ꯆꯥꯔꯣ, ꯍꯥꯎꯕ꯭ꯔꯣ? ꯆꯨꯞꯄꯨ, ꯆꯨꯞꯄꯨ꯫ ꯁꯥꯏꯗꯦ ꯃꯥꯗꯤ꯫ ꯃꯥ ꯀꯥꯏꯗꯩ, ꯃꯥ ꯆꯨꯞꯄꯒ ꯑꯝꯇ ꯄꯤꯁꯦ ꯌꯦꯡꯉꯨ, ꯆꯥꯕ꯭ꯔꯥ ꯌꯦꯡꯉꯨꯅꯦ꯫ ꯍꯟꯗꯛ ꯃꯇꯝ ꯈꯔ ꯂꯩꯔꯛꯇꯕꯩ ꯇꯧꯔꯤꯅꯦ꯫ ꯑꯩꯈꯣꯏ ꯃꯊꯪ ꯆꯠꯄꯗ ꯀꯣꯡꯒ꯭ꯔꯦꯡ ꯈꯨꯜꯂꯒ ꯉꯧꯕꯒꯤꯒ ꯌꯦꯡꯍꯜꯂꯛꯀꯅꯤ꯫ ꯄꯤ, ꯊꯔꯣꯏꯗꯣ ꯆꯥꯕ꯭ꯔꯥ ꯃꯥ? ꯆꯥꯏ꯫ ꯃꯃꯥ ꯌꯥꯝꯃꯤ꯫ ꯆꯥꯗꯦꯅꯦ꯫ ꯆꯥꯗꯦ? ꯃꯉꯥꯇꯅꯤ꯫ ꯃꯃꯥꯏ ꯃꯆꯥꯅꯤꯅ ꯆꯥꯗ꯭ꯔꯦ ꯊꯔꯣꯏ꯫ ꯕꯦꯕꯤ, ꯀꯣꯕꯤ꯫ ꯀꯣꯕꯤ ꯆꯥꯎ꯫ ꯕꯦꯕꯤ, ꯀꯣꯕꯤ ꯆꯥꯎ꯫ ꯍꯥꯎꯕꯅꯤ꯫